ꯑꯣ ꯃꯌꯥꯝ, ꯍꯧꯖꯤꯛꯁꯦ ꯑꯌꯨꯛꯀꯤ ꯄꯨꯡ 6ꯅꯤꯀꯣ ꯇꯥꯔꯤꯁꯦ ꯃꯌꯥꯝ꯫ ꯅꯨꯡꯁꯥꯁꯦ ꯌꯦꯡꯉꯨ, ꯁꯥꯅꯤꯡꯉꯨꯔꯒꯗꯤ ꯂꯪꯇ꯭ꯔꯤꯛ ꯂꯪꯅ ꯊꯣꯛꯂꯛꯑꯦꯀꯣ꯫ ꯑꯗꯨꯒ ꯆꯨꯅꯤꯡꯉꯨꯔꯒꯅ ꯅꯣꯡꯁꯦ ꯐꯖꯅ ꯑꯗꯨꯝ ꯆꯨꯊꯣꯛꯄ ꯉꯥꯛꯇꯪꯗ꯫ ꯅꯨꯡꯗꯤ ꯅꯨꯡꯉꯥꯏꯀꯣ ꯃꯣꯏꯁꯦ꯫ ꯑꯗꯣ ꯃꯌꯥꯝ, ꯑꯩꯒꯤ ꯍꯤꯟꯖꯥꯡ ꯅꯥꯄꯤꯁꯦ, ꯀꯩꯅꯣ, ꯅꯣꯡ ꯆꯨꯔꯒꯗꯤ, ꯍꯤꯟꯖꯥꯡ ꯅꯥꯄꯤ ꯅꯠꯇꯦ, ꯃꯔꯣꯏ ꯃꯄꯥꯡ, ꯅꯣꯡ ꯆꯨꯔꯒꯗꯤ ꯃꯌꯥꯝ ꯖꯦꯅꯝꯒꯁꯦ ꯌꯦꯡꯕ ꯌꯥꯝ ꯅꯨꯡꯉꯥꯏꯀꯣ, ꯇꯣꯅꯤꯡꯀꯣꯛꯀꯁꯦ꯫ ꯑꯗꯣ ꯅꯣꯡ ꯆꯨꯗ꯭ꯔꯒꯗꯤ ꯐꯅ ꯏꯁꯤꯡ ꯍꯩꯔꯒꯁꯨ ꯃꯥꯟꯅꯗꯦꯕ ꯀꯂꯔꯗꯣ꯫ ꯑꯗꯣ ꯑꯩꯁꯦ ꯍꯤꯡꯒꯣꯜ ꯀꯣꯏꯒꯦ ꯈꯜꯂꯤꯅꯤ ꯃꯌꯥꯝ ꯍꯟꯗꯛꯁꯦ꯫ ꯁꯤꯒꯤ ꯃꯐꯝꯁꯦ ꯇꯧꯈꯥꯏꯔꯒ ꯀꯣꯂꯤ ꯍꯋꯥꯏꯒ ꯍꯪꯒꯥꯝꯒ ꯐꯗꯤꯒꯣꯝꯒ ꯊꯥꯒꯦ ꯇꯧꯔꯤꯅꯦꯕ꯫ ꯑꯩꯒꯤ ꯁꯥꯏꯠꯁꯤꯅꯅꯦ ꯊꯔꯣꯏ ꯌꯥꯝꯅ ꯂꯩꯌꯦꯕꯀꯣ, ꯑꯗꯣ ꯁꯣꯝ ꯁꯥꯏꯠꯁꯤꯅ ꯊꯔꯣꯏ ꯂꯩꯇꯦꯕ꯫ ꯊꯔꯣꯏ ꯂꯩꯔꯗꯤ ꯄꯣꯠ ꯑꯣꯏꯗꯦꯕ꯫ ꯑꯗꯣ ꯃꯥꯏꯁꯦ ꯅꯨꯡꯁꯥ ꯐꯪꯅ ꯇꯧꯔꯤ ꯃꯥꯜꯂꯦ ꯂꯩꯇ꯭ꯔꯤꯁꯦ꯫ ꯑꯗꯣ ꯃꯌꯥꯝ, ꯑꯩꯁꯦ ꯗꯤꯌꯥ ꯄꯄꯥ ꯉꯥꯏꯔꯤꯅꯤꯀꯣ꯫ ꯗꯤꯌꯥ ꯄꯄꯥꯁꯦ ꯒꯧꯍꯥꯇꯤꯗꯒꯤ ꯂꯥꯛꯏꯌꯦꯕ꯫ ꯃꯥꯁꯦ ꯕꯤꯁ꯭ꯋꯅꯥꯊ ꯐꯥꯎ ꯇ꯭ꯔꯦꯟꯗ ꯂꯥꯛꯏꯅꯦꯕ꯫ ꯄꯨꯡ 5ꯒꯤꯗꯨꯒ ꯇ꯭ꯔꯦꯟꯁꯦ ꯀꯨꯝꯃꯒ, ꯑꯗꯨꯗꯒꯤ ꯒꯥꯔꯤ ꯄꯨꯔꯒ ꯂꯥꯛꯏꯅꯦ ꯃꯥꯁꯦ ꯕꯤꯁ꯭ꯋꯅꯥꯊꯇꯒꯤ꯫ ꯑꯗꯣ ꯑꯩꯁꯦ ꯑꯍꯤꯡ ꯁꯣꯝꯐꯥꯎ ꯇꯨꯝꯗ꯭ꯔꯦ, ꯃꯥꯒꯤ ꯇ꯭ꯔꯦꯟꯒꯤ ꯇꯥꯏꯃꯤꯡꯁꯤꯅ꯫ ꯑꯗꯨꯒ ꯕꯤꯁ꯭ꯋꯅꯥꯊꯇ ꯄꯨꯡ 2ꯇꯪ, ꯀꯩꯅꯣ, ꯃꯤꯅꯤꯠ 2 ꯈꯛꯇꯪ ꯂꯦꯞꯄ, ꯑꯗꯨ ꯂꯦꯞꯄꯗꯨꯗ ꯀꯨꯝꯍꯧꯗ꯭ꯔꯗꯤ ꯑꯩꯅ ꯑꯩꯁꯨ ꯀꯤꯅ ꯑꯗꯨꯝ ꯇꯨꯝꯗꯔꯦ, ꯁꯪꯅ ꯂꯩꯔꯦ꯫ ꯑꯗꯨꯒ ꯃꯥꯅ ꯂꯝꯕꯤꯗ ꯂꯥꯛꯄꯁꯤꯁꯨ ꯒꯥꯔꯤ ꯄꯨꯔꯒ ꯐꯣꯟ ꯂꯥꯏꯟꯗ ꯂꯩꯔ ꯂꯥꯛꯑꯦ꯫ ꯑꯍꯤꯡꯒ ꯇꯨꯝꯗ꯭ꯔꯦ, ꯍꯥꯏꯋꯦꯗꯒ ꯂꯥꯛꯄꯅꯤꯅ ꯎꯏꯔꯗꯤ ꯑꯩꯅ ꯀꯤꯗꯅ ꯐꯣꯟꯁꯦ ꯑꯗꯨꯝ ꯂꯥꯏꯟꯗ ꯊꯝꯍꯜꯂꯒ ꯋꯥꯔꯤ ꯁꯨꯅꯔꯒ ꯂꯥꯛꯑꯦꯕ꯫ ꯑꯗꯣ ꯑꯍꯤꯡꯁꯨ ꯇꯨꯝꯗ꯭ꯔꯕꯅꯤꯅ ꯑꯌꯨꯛ ꯉꯟꯇꯥꯗꯁꯨ ꯉꯟꯅ ꯍꯧꯒꯠꯂꯦ꯫ ꯑꯗꯨꯅ ꯂꯥꯏ ꯊꯝꯕꯩꯒ ꯊꯥꯟꯗꯣꯛꯑꯦꯀꯣ꯫ ꯃꯥ ꯂꯥꯛꯇ꯭ꯔꯤꯉꯩꯗ ꯋꯥꯏ ꯇꯩꯊꯣꯛ ꯈꯣꯠꯇꯣꯛꯅ ꯂꯣꯏꯔꯦ꯫ ꯑꯩꯒꯤ ꯘꯤ ꯕꯣꯇꯜ ꯃꯌꯥꯝꯁꯦ ꯌꯦꯡꯉꯨ ꯃꯌꯥꯝ, ꯂꯥꯏ ꯊꯝꯕꯩ ꯊꯥꯟꯈꯤꯕꯩꯅꯤ꯫ ꯑꯗꯨꯅ ꯂꯥꯏ ꯊꯝꯕꯤ ꯊꯥꯟꯗꯣꯛꯑ ꯃꯥꯏ ꯆꯥꯁꯦ ꯄ꯭ꯔꯞ ꯄ꯭ꯔꯞ ꯄꯤꯔꯒꯦ ꯍꯥꯏꯅ ꯍꯣꯠꯅꯔꯦꯕ ꯑꯩꯁꯨ꯫ ꯑꯗꯨ ꯁꯤꯒꯤ ꯑꯒꯔꯕꯇꯤꯁꯦ ꯌꯥꯝꯅ ꯅꯨꯡꯉꯥꯏꯀꯣ ꯃꯌꯥꯝ꯫ ꯑꯩꯗꯤ ꯍꯧꯖꯤꯛꯀꯥꯟ ꯁ꯭ꯇꯤꯛꯇꯣ ꯑꯝꯐꯥꯎ ꯊꯥꯟꯗ꯭ꯔꯦ, ꯁꯤꯁꯤꯅ ꯅꯨꯡꯉꯥꯏꯔꯦ꯫ ꯑꯗꯣ ꯖꯤꯔꯥ ꯍꯥꯟꯅ ꯁꯥꯍꯜꯂꯦ, ꯃꯥꯒꯤ ꯖꯤꯔꯥ ꯑꯇꯤꯡꯕꯁꯦ ꯍꯥꯟꯅ ꯄ꯭ꯔꯞ ꯄ꯭ꯔꯞ ꯄꯤꯊꯛꯑꯒꯦ ꯍꯥꯏꯅ꯫ ꯑꯗꯣ ꯁꯤ ꯊꯛ ꯂꯣꯏꯔꯒ ꯑꯃꯨꯛ ꯆꯥ ꯊꯛꯇꯣꯏꯅꯤꯅꯀꯣ, ꯃꯇꯝ ꯈꯔ ꯀꯥꯟꯅꯗꯣꯔꯤꯅꯤꯅ, 20-30 ꯃꯤꯅꯤꯠꯃꯨꯛ꯫ ꯑꯗꯨꯗꯨꯅ ꯀꯩꯅꯣ ꯇꯧꯔꯦ, ꯄꯤꯊꯛꯑꯦ꯫ ꯑꯗꯨꯒ ꯆꯦꯡ ꯇꯤꯡꯉꯤꯅꯤ ꯃꯌꯥꯝ ꯑꯩꯁꯦ, ꯂꯣꯀꯦꯜꯒꯤ ꯆꯦꯡꯒ ꯆꯥꯛꯍꯧ ꯆꯦꯡꯒꯅꯤꯀꯣ, ꯇꯃꯥꯏ ꯇꯟ ꯍꯧꯒꯦ ꯍꯥꯏꯅ ꯇꯤꯡꯉꯤꯅꯤ꯫ ꯃꯥ ꯌꯥꯝ ꯄꯥꯝꯖꯩꯌꯦꯕ ꯇꯃꯥꯏ ꯇꯟꯁꯦ꯫ ꯑꯗꯣ ꯇꯛꯈꯥꯏꯔꯦ, ꯇꯛꯈꯥꯏꯔꯒ ꯑꯩꯁꯦ ꯑꯇꯥ ꯆꯥꯃꯁ ꯑꯅꯤ ꯑꯍꯨꯝꯒ ꯍꯥꯞꯄꯦ꯫ ꯑꯇꯥꯁꯦ ꯍꯥꯞꯄꯒꯗꯤ ꯃꯌꯥꯝ ꯀꯩ ꯍꯥꯏꯗꯣꯏꯅꯣ ꯈꯪꯗꯦ, ꯊꯣꯠꯁꯨ ꯊꯣꯠꯂꯤ, ꯑꯗꯩ ꯅꯞꯁꯟꯕꯁꯨ ꯈꯤꯇꯪ ꯍꯦꯜꯂꯦꯕ꯫ ꯑꯇꯥ ꯍꯥꯞꯇ꯭ꯔꯒꯗꯤ ꯅꯞꯁꯟꯗꯦ꯫ ꯑꯗꯣ ꯐꯖꯅ ꯃꯤꯛꯁ ꯇꯧꯔꯦ ꯁꯤꯁꯦ꯫ ꯀꯩꯅꯣ ꯇꯧꯋꯤ, ꯃꯃꯥ ꯍꯣꯏꯅ ꯍꯥꯟꯅ ꯍꯧꯕꯗꯤꯅꯦ ꯃꯌꯥꯝ, ꯑꯁꯤꯁꯦ ꯃꯨꯁꯂꯥ ꯅꯨꯡꯗ ꯇꯛꯑꯒ ꯍꯧꯔꯛꯑꯦꯕꯀꯣ꯫ ꯑꯗꯨꯒ ꯊꯥꯎꯁꯨ ꯑꯃꯐꯥꯎ ꯍꯥꯞꯇꯦ ꯃꯣꯏꯅ ꯍꯧꯕꯗꯤ꯫ ꯂꯁꯤꯡꯗ ꯊꯥꯎ ꯈꯛꯇꯪ ꯍꯥꯞꯄꯒ ꯑꯗꯨꯒ ꯇꯩꯔꯒ ꯐꯖꯅ ꯍꯧꯋꯦꯕꯀꯣ꯫ ꯑꯗꯣ ꯑꯩꯈꯣꯏꯗꯤ ꯊꯥꯎꯗ ꯍꯤꯡꯕ ꯃꯤꯁꯤꯡꯅꯤꯅ ꯀꯩꯗꯧꯅꯤ, ꯍꯧꯖꯤꯛꯀꯥꯟꯗꯤ ꯊꯥꯎ ꯍꯥꯞꯄꯦ꯫ ꯑꯩꯈꯣꯏꯗꯤ ꯊꯥꯎ ꯈꯛꯇꯪ ꯍꯥꯞꯇ꯭ꯔꯒꯗꯤ ꯅꯨꯡꯉꯥꯏꯇꯦꯕ꯫ ꯑꯗꯣ ꯇꯦꯁꯇꯤ ꯇꯣꯡꯉꯥꯜꯂꯤ ꯃꯌꯥꯝ, ꯃꯃꯥ ꯍꯣꯏꯒꯤꯗꯨꯒ ꯃꯥꯟꯅꯗꯦ ꯑꯩꯈꯣꯏꯒꯤꯁꯦ ꯐꯅ ꯇꯧꯔꯁꯨ꯫ ꯑꯗꯣ ꯆꯉꯥꯡ ꯑꯣꯏꯅ ꯂꯣꯜꯂꯦ ꯑꯩꯁꯦ, ꯃꯥꯁꯦ ꯑꯍꯤꯡꯒ ꯇꯨꯝꯕꯣꯏ ꯇꯨꯝꯗꯕꯣꯏ ꯑꯣꯏꯕꯅꯦ, ꯒꯦꯁꯃꯨꯛ ꯑꯣꯏꯔꯗꯤ ꯍꯥꯏꯅ ꯆꯉꯥꯡꯒ ꯑꯣꯏꯅ ꯄꯤꯊꯛꯑꯒꯦ ꯍꯥꯏꯅ꯫ ꯑꯗꯣ ꯁꯤ ꯇꯟꯁꯦ ꯃꯌꯥꯝ ꯀꯩꯅꯣ ꯇꯧꯕꯅꯤꯀꯣ, ꯃꯕꯨꯛꯇꯤ ꯊꯟꯅ ꯂꯩꯕꯅꯤ ꯑꯈꯥꯛ ꯀꯨꯏꯅ꯫ ꯑꯇꯥ ꯇꯟꯗꯒꯤ ꯑꯁꯤꯅ ꯃꯕꯨꯛ ꯊꯟꯒꯠꯄ ꯍꯦꯜꯂꯦꯕꯀꯣ, ꯆꯥꯛꯅꯤꯅ ꯐꯅ ꯍꯥꯏꯁꯨ꯫ ꯑꯗꯣ ꯑꯩꯕꯨꯗꯤ ꯑꯣꯠꯁ ꯑꯣꯏꯅ ꯆꯥꯖꯅꯤꯗ, ꯑꯣꯠꯁ ꯇꯤꯡꯉꯤꯅꯤ ꯑꯩꯒꯤꯗꯤ꯫ ꯑꯩ ꯒꯦꯁꯀꯤ ꯄ꯭ꯔꯣꯕ꯭ꯂꯦꯝ ꯂꯩꯖꯕꯅꯤꯅ ꯁꯤꯒꯨꯝꯕꯒꯁꯤꯗꯤ ꯆꯥꯖꯗꯔꯦ꯫ ꯄꯥꯝꯕꯨꯗꯤ ꯄꯥꯝꯃꯤ, ꯑꯗꯨꯏꯁꯨ ꯆꯥꯗ꯭ꯔꯦ꯫ ꯆꯥꯗ꯭ꯔꯒ ꯐꯅꯤ ꯍꯥꯏꯗꯤ ꯀꯩꯝ ꯀꯥꯏꯗꯦ ꯆꯥꯗ꯭ꯔꯁꯨ꯫ ꯑꯗꯣ ꯁꯤꯅ ꯑꯃꯨꯛ ꯃꯤ ꯊꯕꯛ ꯁꯨꯍꯜꯂꯦꯕꯀꯣ꯫ ꯊꯕꯛ ꯁꯨꯍꯟꯕ ꯍꯥꯏꯁꯦ, ꯀꯩꯅꯣ, ꯑꯩ ꯍꯤꯡꯒꯣꯜ ꯇꯧꯐꯝꯗꯣ ꯑꯗꯨꯗꯣ ꯇꯧꯍꯜꯂꯤꯕꯀꯣ꯫ ꯑꯗꯣ ꯃꯥꯁꯨ ꯆꯥ ꯊꯛꯄ ꯃꯇꯝꯗ ꯂꯥꯛꯑꯕꯅꯤꯅ ꯄꯤꯕꯤꯔꯦ ꯃꯥꯏꯁꯨ ꯆꯥ꯫ ꯌꯥꯝ ꯌꯥꯡꯅ ꯇꯧꯔꯝꯃꯤ ꯃꯥꯁꯦ, ꯄꯨꯡ 7:30 ꯑꯗꯨꯋꯥꯏꯗꯅꯤꯀꯣ ꯍꯧꯖꯤꯛꯁꯦ꯫ ꯃꯥꯁꯦ ꯀꯣꯂꯦꯖꯀꯤ ꯀꯔꯤ ꯀꯔꯤ ꯁꯦꯡꯗꯣꯛꯄ ꯃꯤꯅꯦꯕ, ꯑꯌꯨꯛ ꯉꯟꯇꯥꯗ ꯂꯥꯛꯑꯒ꯫ ꯑꯗꯨꯒ ꯗꯤꯌꯥ ꯄꯄꯥꯅ ꯀꯧꯔꯝꯕꯗꯣ ꯇꯧꯔ ꯂꯥꯎ ꯑꯝꯇ ꯍꯥꯏꯅ ꯑꯗꯨꯒꯤ ꯇꯧꯔꯤꯕ꯫ ꯑꯗꯨꯒ ꯃꯌꯥꯝ ꯇꯨꯝ ꯍꯧꯒꯠꯂꯛꯄꯗ ꯅꯨꯡꯁꯥꯗꯣ ꯂꯪꯇ꯭ꯔꯤꯛ ꯂꯪꯅ ꯁꯥꯔ ꯂꯩꯔꯝꯃꯕꯅꯤꯅ ꯑꯩꯁꯦ ꯅꯨꯡꯁꯥ ꯁꯥꯗ꯭ꯔꯣ ꯃꯥꯜꯂꯦ ꯍꯥꯏꯅ ꯐꯤꯁꯨ ꯇꯤꯡꯒꯅꯩ ꯇꯤꯡꯉꯨꯔꯕ꯫ ꯑꯗꯨꯒ ꯐꯤ ꯁꯨꯕ ꯂꯣꯏꯔꯒ ꯐꯧꯒꯦ ꯊꯣꯛꯂꯛꯄ ꯃꯇꯝꯗ ꯅꯨꯡꯁꯥꯁꯦ ꯄꯨꯡꯃꯝ ꯃꯝꯃꯒ ꯂꯩꯔꯝꯃꯦ, ꯅꯣꯡ ꯆꯨꯗꯒꯤ ꯇꯧꯅꯀꯣ꯫ ꯁꯤꯒ ꯀꯅꯥ ꯁꯥꯎꯅꯤꯡꯉꯣꯏꯗꯣꯏꯅꯣ? ꯁꯤꯅ ꯉꯔꯥꯡꯒꯤ ꯐꯤꯅꯤ, ꯁꯤ ꯂꯧꯁꯟꯗꯅ ꯀꯪꯗꯅ ꯂꯩꯔꯍꯧꯕ꯫ ꯗꯤꯌꯥꯒꯤ ꯇꯟ ꯍꯧꯔꯤ꯫ ꯃꯥꯒꯤꯁꯦ ꯁꯨꯖꯤ ꯈꯛꯇꯪꯒ ꯍꯥꯞꯄꯦꯀꯣ, ꯑꯇꯥꯒ꯫ ꯑꯉꯥꯡꯅꯤꯅ ꯆꯦꯡꯗꯨꯗ ꯌꯥꯝ ꯆꯥꯁꯜꯂꯁꯨ ꯗꯥꯏꯖꯦꯁ ꯑꯣꯏꯕ ꯉꯝꯗ꯭ꯔꯁꯨ ꯍꯥꯏꯅꯀꯣ, ꯁꯨꯖꯤꯒ ꯑꯇꯥ ꯈꯛꯇꯪꯒ ꯍꯥꯞꯄꯦ ꯃꯥꯏ ꯁꯔꯨꯛꯁꯦ꯫ ꯑꯇꯥꯕꯨꯗꯤ ꯍꯥꯟꯅꯩꯗꯨꯁꯨ ꯍꯥꯞꯄꯤ, ꯑꯗꯨꯏꯁꯨ ꯃꯉꯣꯟꯗꯅ ꯈꯤꯇꯪ ꯌꯥꯝꯅ ꯍꯥꯞꯄꯦ꯫ ꯑꯗꯨꯒ ꯁꯦ ꯄꯨꯡ 10:30 ꯇꯥꯔꯦ ꯍꯧꯖꯤꯛꯁꯦ꯫ ꯍꯧꯖꯤꯛꯇ ꯇꯨꯝ ꯍꯧꯒꯠꯂꯛꯏꯅꯦꯕ꯫ ꯑꯩꯁꯨ ꯇꯨꯝꯍꯜꯂꯒ ꯍꯦꯛ ꯊꯝꯃꯕ ꯃꯁꯦ ꯀꯌꯥꯝ ꯌꯥꯝ ꯇꯨꯝꯒꯦ ꯌꯦꯡꯒꯦ ꯍꯥꯏꯅ꯫ ꯅꯪ ꯍꯧꯗꯣꯛꯇ꯭ꯔꯗꯤ ꯑꯇꯩꯁꯨ ꯇꯨꯝꯈꯤꯗ꯭ꯔꯥ? ꯇꯨꯝꯈꯤꯅꯤ꯫ ꯅꯪ ꯀꯅꯥ ꯍꯧꯗꯣꯔꯛꯏꯅꯣ ꯅꯪꯉꯣꯟꯗ ꯍꯧꯖꯤꯛ? ꯃꯃꯥꯗꯤ ꯍꯧꯗꯣꯛꯇꯦ ꯅꯪꯉꯣꯟꯗ꯫ ꯍꯧꯗꯣꯛꯇꯦ? ꯅꯪ ꯃꯊꯣꯝꯇ ꯍꯧꯒꯠꯂꯛꯏꯅꯤ꯫ ꯑꯩ ꯀꯗꯥꯏ ꯃꯇꯣꯝꯇ ꯍꯧꯒꯠꯂꯛꯀꯦ? ꯑꯗꯨ ꯑꯣꯏꯗꯤ ꯇꯨꯝꯃꯨꯆꯣ ꯅꯪ ꯍꯧꯖꯤꯛꯁꯨ꯫ ꯏꯁꯤꯡꯗꯤ? ꯏꯁꯤꯡꯗꯣ ꯊꯛꯇꯣ, ꯏꯁꯤꯡꯗꯣ ꯐꯤꯅꯤꯁ ꯇꯧꯔꯒ ꯇꯨꯝꯃꯨꯔꯣ ꯑꯃꯨꯛ꯫ ꯕ꯭ꯔꯦꯛꯐꯥꯁꯁꯤꯅ ꯀꯅꯥꯅ ꯇꯧꯅꯤ? ꯑꯩ꯫ ꯆꯥꯛ ꯂꯥꯝꯃꯕ? ꯂꯥꯝꯗꯦ꯫ ꯂꯥꯝꯗꯦ? ꯄꯨꯡ 10:30 ꯇꯥꯔꯕꯣ? ꯊꯛꯇꯣ, ꯊꯛꯇꯣ, ꯏꯁꯤꯡꯗꯣ ꯑꯝꯇ ꯀꯦꯃꯦꯔꯥ ꯃꯃꯥꯡꯗ ꯊꯛꯇꯣꯛꯑꯣ ꯂꯣꯏꯅ꯫ ꯗꯤꯌꯥ ꯑꯃꯨꯛꯇ ꯊꯛꯄ ꯍꯩ ꯍꯥꯏ ꯌꯦꯡꯍꯜꯂꯣ ꯑꯝꯇ꯫ ꯇꯨꯝ ꯍꯧꯒꯠꯂꯛꯄꯒꯤ ꯏꯁꯤꯡ ꯑꯁꯥꯕ ꯒ꯭ꯂꯥꯁ ꯑꯃꯃꯝ ꯄꯤꯊꯛꯑꯦꯕꯀꯣ ꯃꯥꯁꯦ ꯈꯥꯂꯤ ꯄꯦꯠꯇ ꯑꯍꯥꯟꯕꯗ꯫ ꯁꯤ ꯈꯣꯏꯍꯤꯁꯨ ꯍꯥꯞꯄꯤꯅꯤ, ꯑꯗꯣ ꯃꯥ ꯈꯣꯏꯍꯤꯁꯦ ꯍꯟꯗꯛ ꯈꯔꯅꯤ ꯈꯣꯏꯍꯤ ꯍꯥꯞꯄꯒ ꯊꯛꯎ ꯌꯥꯗꯕꯩ ꯋꯥꯅꯤ, ꯀꯔꯤꯒꯤꯅꯣ ꯈꯪꯗꯦ꯫ ꯑꯗꯣ ꯑꯩ ꯈꯣꯏꯍꯤ ꯑꯣꯏꯅ ꯆꯥꯃꯁ ꯑꯃ ꯄꯤꯖꯈ꯭ꯔꯦꯀꯣ ꯏꯁꯤꯡ ꯊꯛꯇ꯭ꯔꯤꯉꯩꯗ꯫ ꯂꯣꯏꯗ꯭ꯔꯣꯕꯣ? ꯑꯣ, ꯈꯤꯇꯪ ꯉꯥꯏꯔꯦ, ꯈꯤꯇꯪ ꯉꯥꯏꯔꯦ꯫ ꯊꯛꯇꯣ, ꯊꯛꯇꯣ꯫ ꯈꯤꯇꯪ ꯉꯥꯏꯔꯦ꯫ ꯅꯈꯣꯡꯁꯤꯅ ꯀꯗꯥꯏꯗ ꯁꯨꯒꯥꯏꯔꯨꯔꯤꯅꯣ ꯏꯕꯦꯝꯃ, ꯁꯤꯗ ꯇꯧꯔꯤꯁꯦ? ꯑꯗꯨꯝ ꯁꯨꯒꯥꯏꯕꯒ ꯂꯛꯈꯥꯏꯕꯒ ꯀꯩꯗꯧꯔꯤꯅꯣ ꯈꯪꯗꯦꯕꯣ꯫ ꯑꯗꯨꯝ ꯆꯠꯂꯁꯨ ꯇꯨꯏꯁꯤ ꯑꯉꯥꯡꯁꯦ꯫ ꯃꯀꯣꯛꯁꯦ ꯐꯨꯔꯤꯠꯁꯦ ꯂꯣꯏ ꯆꯨꯔꯦ꯫ ꯑꯩꯅ ꯉꯔꯥꯡ ꯀꯩꯅꯣ ꯇꯧꯕꯤꯔꯝꯕ, ꯂꯣꯛ ꯈꯔ ꯈꯨꯕꯗꯨꯒ ꯑꯆꯥꯊꯥꯎ ꯃꯁꯇꯔ ꯑꯣꯏꯜꯗꯣ, ꯑꯗꯨꯗꯣ ꯃꯊꯕꯥꯛꯇ, ꯃꯅꯒꯟꯗ, ꯑꯗꯩꯗꯤ ꯃꯈꯣꯡꯄꯥꯛ ꯀꯔꯤ ꯀꯔꯥ ꯇꯩꯕꯤꯕ ꯂꯣꯏꯅ ꯐꯨꯔꯤꯠꯁꯦ ꯆꯨꯔꯦ꯫ ꯇꯧꯔꯤꯁꯦ ꯌꯦꯡꯉꯣ, ꯑꯩ ꯁꯤ ꯇꯟꯗꯅꯦ ꯂꯣꯛ ꯈꯨꯔꯁꯨ ꯃꯥ ꯈꯨꯖꯁꯅꯨ ꯑꯩ ꯑꯗꯨꯝ ꯊꯝꯃꯤꯅꯦꯕ꯫ ꯃꯁꯇꯔ ꯑꯣꯏꯜ ꯀꯔꯤ ꯀꯔꯥꯁꯦ ꯇꯩꯗ꯭ꯔꯤꯅꯦꯕ꯫ ꯇꯧꯔꯤꯁꯦ ꯌꯦꯡꯉꯣ, ꯃꯥꯏ ꯁ꯭ꯀꯤꯟꯁꯦ ꯉꯁꯪ ꯉꯁꯪ ꯉꯥꯡꯅ꯫ ꯃꯉꯣꯟꯗ ꯁꯤꯒꯨꯝꯕ ꯀꯩꯁꯨꯝ ꯌꯥꯗꯦꯕ꯫ ꯑꯩꯅ ꯂꯣꯛꯁꯦ ꯀꯨꯏꯅ ꯈꯨꯖꯜꯂ ꯑꯗꯨꯒ ꯇꯩꯁꯟꯕ꯫ ꯃꯥꯏ ꯁ꯭ꯀꯤꯟꯁꯦ ꯌꯥꯝꯅ ꯁꯨꯃꯥꯏꯅ ꯈꯤꯇꯪ ꯀꯩꯅꯣ ꯇꯧꯕ ꯌꯥꯗꯦ꯫ ꯗꯤꯌꯥꯒꯤ ꯕ꯭ꯔꯦꯛꯐꯥꯁꯅꯤ꯫ ꯆꯤꯞꯁꯁꯦ ꯃꯄꯥꯅ ꯉꯁꯥꯏ ꯂꯩꯔꯛꯄꯅꯤ꯫ ꯃꯥ ꯇꯨꯝ ꯍꯧꯒꯠꯇ꯭ꯔꯤ, ꯒ꯭ꯌꯥꯟ ꯇꯥꯗꯦ꯫ ꯁꯦ, ꯁꯦ, ꯊꯛꯇꯣꯛꯑꯣ, ꯊꯛꯇꯣꯛꯑꯣ, ꯑꯃꯨꯛꯀ ꯇꯨꯝꯃꯨꯔꯣ꯫ ꯆꯥꯊꯣꯛꯑꯁꯦ, ꯔꯨꯇꯤꯁꯨ ꯆꯥꯊꯣꯛꯑꯁꯦ꯫ ꯆꯥꯊꯣꯛꯑꯣ, ꯑꯃꯨꯛ ꯇꯨꯝꯃꯨꯔꯣ꯫ ꯂꯣꯛꯁꯦ ꯈꯨꯔꯤꯁꯦ ꯌꯦꯡꯉꯨ꯫ ꯁꯤꯜꯆꯔ ꯆꯠꯂ ꯗꯣꯛꯇꯔ ꯌꯦꯡꯊꯣꯛ ꯇꯥꯔꯦ꯫ ꯁꯥꯎꯅꯤꯡꯕꯅ ꯐꯨꯅꯤꯡꯕꯅ ꯂꯣꯏꯔꯦꯀꯣ ꯑꯩ ꯅꯣꯡꯁꯦ꯫ ꯁꯤ ꯑꯩꯒꯤ ꯐꯤꯁꯤꯡꯁꯤꯗꯤ ꯂꯧꯁꯜꯂꯒꯦ꯫ ꯁꯤ ꯐꯤꯁꯤꯡꯁꯦ ꯁꯤ ꯉꯔꯥꯡꯗꯩ ꯐꯧꯔꯛꯄꯅꯤꯅ ꯍꯥꯏꯐꯦꯠ ꯀꯪꯉꯅꯤ꯫ ꯁꯤꯗꯤ ꯂꯧꯁꯜꯂꯔꯣꯏ꯫ ꯀꯌꯥꯝ ꯌꯥꯝꯅ ꯆꯨꯒꯦ ꯌꯦꯡꯒꯦ ꯁꯤ ꯏꯁꯤꯡꯁꯤꯗꯤ꯫ ꯂꯥꯛꯑꯒ ꯕꯖꯥꯔ ꯆꯠꯂꯨꯔꯦ ꯃꯌꯥꯝ ꯑꯃ꯫ ꯖꯦꯟ ꯊꯣꯡ ꯆꯥꯅꯤ ꯍꯥꯏ꯫ ꯆꯤꯀꯦꯟ ꯊꯣꯡꯕ꯫ ꯀꯔꯤ? ꯋꯥꯔꯦ꯫ ꯀꯔꯤꯒꯤ ꯋꯥꯔꯤꯕ? ꯋꯥꯕꯒ ꯈꯪꯗꯅꯒꯤ ꯆꯤꯀꯟ ꯆꯥꯅꯤꯡꯕꯅ ꯆꯠꯂꯒ ꯀꯔꯤꯒꯤ ꯋꯥꯔꯤꯅꯣ? ꯑꯩꯅ ꯅꯉꯣꯟꯗ ꯉꯁꯤ ꯆꯥꯔꯅꯨ ꯍꯥꯏꯅ ꯍꯥꯏꯗ꯭ꯔꯥ? ꯃꯥꯅ ꯁꯟꯗꯦꯅꯤ ꯍꯥꯏꯅ ꯉꯔꯥꯡ ꯅꯨꯡꯗꯥꯡꯁꯨ ꯆꯥꯕ ꯑꯃꯐꯥꯎ ꯐꯪꯉꯛꯇꯦ꯫ ꯊꯕꯛ ꯆꯤꯜꯂꯅꯤ꯫ ꯆꯥꯕ ꯑꯃꯐꯥꯎ ꯐꯪꯉꯔꯣꯏ꯫ ꯃꯊꯣꯡ ꯃꯐꯝꯁꯦ ꯀꯅꯥꯅ ꯊꯣꯡꯗꯣꯔꯤꯕ? ꯅꯪ ꯊꯣꯡꯕꯤꯔꯣꯏꯗ꯭ꯔꯣ? ꯑꯩ ꯑꯍꯤꯡꯒ ꯇꯨꯝꯍꯧꯗꯕꯅꯦ, ꯀꯣꯛꯁꯦ ꯍꯥꯏꯔꯦꯀꯣ ꯍꯧꯖꯤꯛ꯫ ꯆꯠꯂꯤ, ꯑꯩꯅ ꯍꯥꯏꯗꯅ꯫ ꯐꯃꯨꯡꯗꯣ ꯂꯣꯏꯁꯟꯗ꯭ꯔꯤ ꯅꯆꯥꯅꯨꯄꯤ ꯇꯧꯔꯤꯁꯦ ꯌꯦꯡꯉꯨꯅꯦ꯫ ꯍꯧꯖꯤꯛꯇ ꯇꯨꯝ ꯍꯧꯒꯠꯂꯛꯏ ꯅꯆꯥꯅꯨꯄꯤ ꯀꯃꯥꯏꯅ ꯂꯣꯏꯁꯟꯗꯣꯔꯤ ꯐꯃꯨꯡ? ꯂꯣꯏꯁꯟꯒꯦ ꯍꯧꯖꯤꯛ꯫ ꯆꯅꯝꯁꯦ ꯈꯣꯛꯑꯒꯦ ꯃꯌꯥꯝ꯫ ꯇꯥꯁꯜꯂꯛꯑꯦ ꯃꯌꯥꯝ ꯑꯩꯒꯤ ꯇꯂꯥꯕꯤꯁꯦ꯫ ꯑꯩ ꯁꯔꯨꯛ ꯊꯣꯡꯗꯣꯏꯅꯤꯀꯣ꯫ ꯁꯦ ꯃꯣꯁꯣꯔꯤ ꯇꯤꯡꯉꯤꯅꯤ꯫ ꯃꯥꯁꯨ ꯆꯤꯀꯟꯁꯦ ꯗ꯭ꯔꯥꯏ ꯑꯣꯏꯅ ꯇꯧꯅꯤ ꯍꯥꯏ, ꯍꯋꯥꯏ ꯊꯣꯡꯕꯒ ꯑꯣꯏꯅ ꯆꯥꯅꯤ ꯍꯥꯏꯌꯦ꯫ ꯃꯁꯤ ꯃꯣꯔꯣꯛ ꯑꯇꯦꯛꯄ ꯂꯣꯏꯔꯦ꯫ ꯋꯥꯔꯦ꯫ ꯃꯌꯥꯝ ꯑꯃꯅ ꯆꯤꯀꯟꯁꯦ ꯊꯣꯡꯒꯅꯤ ꯍꯥꯏꯒ ꯑꯩꯉꯣꯟꯗ ꯑꯣꯏꯅ ꯇꯥꯍꯧꯔꯦ꯫ ꯁꯤꯁꯨ ꯗ꯭ꯔꯥꯏ ꯑꯣꯏꯅ ꯊꯣꯡꯉꯣ ꯍꯥꯏꯌꯦ꯫ ꯁꯤꯗ ꯊꯣꯡꯉꯦ꯫ ꯁꯤꯗ ꯃꯣꯁꯣꯔꯤ ꯊꯣꯡꯕꯁꯤꯒ ꯆꯥꯅꯤ ꯍꯥꯏ ꯃꯥꯀꯣ꯫ ꯑꯗꯣ ꯃꯣꯁꯣꯔꯤ ꯊꯥꯒꯠꯂꯦ, ꯑꯩꯁꯨ ꯁꯤ ꯑꯣꯏꯅ ꯑꯗꯨꯝ ꯆꯥꯔꯅꯤ꯫ ꯑꯗꯨꯒ ꯑꯩ ꯁꯔꯨꯛ ꯁꯤꯗ ꯉꯥ ꯂꯩꯔꯦꯕꯀꯣ꯫ ꯁꯤ ꯃꯇꯨꯝꯁꯦ ꯃꯀꯣꯛ ꯑꯅꯤ ꯈꯛꯇ ꯂꯩ꯫ ꯁꯤ ꯇꯤꯜꯍꯧ ꯆꯅꯝ ꯈꯤꯇꯪ ꯍꯥꯞꯄ ꯉꯧꯁꯜꯂꯅꯤ꯫ ꯉꯥꯁꯦ ꯃꯅꯝ ꯈꯤꯇꯪ ꯀꯜꯂꯤꯕ ꯃꯌꯥꯝ, ꯀꯩꯒꯤꯅꯣ ꯈꯪꯗꯦ꯫ ꯂꯣꯏꯔꯦ ꯃꯌꯥꯝ, ꯑꯩꯒꯤ ꯍꯤꯟꯖꯥꯡ ꯃꯊꯦꯜꯁꯦ ꯁꯤꯗ ꯂꯩꯔꯦ꯫ ꯆꯤꯀꯟꯗꯣ ꯃꯄꯥ ꯃꯆꯥꯅ ꯈꯥꯏꯕꯣꯝꯗꯤ ꯆꯥꯛ ꯌꯥꯎꯗꯕꯤꯗ ꯊꯣꯡ ꯂꯣꯏꯔꯒ ꯆꯥꯈ꯭ꯔꯦꯀꯣ꯫ ꯑꯗꯨꯒ ꯁꯤꯒ ꯍꯋꯥꯏ ꯊꯣꯡꯕꯗꯣ ꯂꯩꯔꯦ꯫ ꯁꯤꯅ ꯑꯩꯒꯤ ꯉꯥ ꯃꯀꯣꯛ ꯃꯔꯨꯗꯣ ꯇꯤꯜꯍꯧ ꯆꯅꯝ ꯍꯥꯞꯄ ꯉꯧꯔꯤꯕ꯫ ꯉꯥꯁꯦ ꯃꯅꯝ ꯈꯤꯇꯪ ꯌꯥꯎꯋꯦꯕ, ꯂꯣꯀꯦꯜꯒꯤꯅꯤ ꯑꯩꯅ ꯂꯩꯔꯛꯏꯅꯤ, ꯑꯗꯣ ꯃꯅꯝ ꯆꯦꯜꯂꯦ ꯈꯔ꯫ ꯑꯗꯣ ꯁꯤꯒ ꯑꯃꯦꯠꯄꯤ ꯑꯃ ꯂꯩꯔꯦ, ꯁꯤꯗ ꯁꯂꯥꯗ ꯑꯃ ꯂꯩꯔꯦ꯫ ꯁꯤꯅꯤ ꯉꯁꯤꯒꯤ ꯃꯊꯦꯜꯁꯦ꯫ ꯆꯥꯈꯤꯒꯦ ꯃꯌꯥꯝ, ꯆꯥꯛ ꯂꯥꯝꯕꯅ ꯂꯣꯏꯔꯦ꯫ ꯄꯨꯡ 1:30 ꯇꯥꯔꯦꯕꯀꯣ꯫ ꯅꯨꯡꯁꯥꯁꯦ ꯑꯃꯨꯛ ꯐꯖꯅ ꯂꯪꯇ꯭ꯔꯤꯛ ꯂꯪ ꯁꯥꯗꯣꯔꯛꯑꯦ ꯇꯧꯔꯤꯁꯦ ꯌꯦꯡꯉꯨ꯫ ꯂꯛꯅ ꯂꯩꯔꯦ ꯅꯨꯡꯁꯥꯁꯤꯅ ꯑꯩꯉꯣꯟꯗ ꯃꯌꯥꯝ꯫ ꯐꯖꯅ ꯁꯥꯔꯛꯑꯦ꯫ ꯗꯤꯌꯥꯏ ꯐꯨꯔꯤꯠꯁꯦ ꯀꯪꯍꯧꯔꯔꯣꯏ ꯍꯥꯏꯅ ꯄꯥꯈꯠꯂꯤ ꯑꯩꯅ, ꯁ꯭ꯀꯨꯜꯒꯤꯅꯤ꯫ ꯀꯪꯗꯤ ꯀꯪꯉ ꯃꯥꯜꯂꯦ꯫ ꯀꯪꯗꯤ ꯀꯪꯗꯣꯏꯔꯥ ꯈꯪꯗꯦ ꯐꯤꯁꯤꯡꯁꯦ꯫ ꯇꯨꯂꯁꯤ ꯍꯦꯛꯀꯦ ꯂꯥꯛꯏꯅꯤ ꯃꯌꯥꯝ ꯑꯩꯁꯦ꯫ ꯗꯤꯌꯥꯁꯦ ꯂꯣꯛ ꯈꯨꯕꯁꯦ ꯁꯨꯡꯐꯠ ꯍꯦꯛ ꯐꯠꯇꯕ꯫ ꯑꯃꯨꯛ ꯐ ꯑꯃꯨꯛ ꯍꯧ ꯇꯧ ꯂꯩꯔꯦ꯫ ꯇꯨꯂꯁꯤꯁꯦ ꯈꯔ ꯌꯥꯝ ꯍꯦꯛꯑꯒ ꯁꯨꯔ ꯁꯤ ꯑꯣꯏ ꯄꯤꯊꯛꯑꯒꯦ꯫ ꯀꯣꯐ ꯁꯤꯔꯞ ꯄꯤꯊꯛꯏꯅꯤ, ꯀꯥꯟꯅꯗꯦ꯫ ꯃꯊꯕꯥꯛꯇꯣ ꯒꯦꯔ ꯒꯦꯔ ꯂꯥꯎ ꯂꯩꯔꯦ ꯑꯗꯣ꯫ ꯐꯖꯗ꯭ꯔꯥ ꯁꯤ ꯇꯨꯂꯁꯤꯁꯦ? ꯋꯥꯡꯕꯅꯤ ꯄꯥꯝꯕꯤ ꯍꯥꯏ꯫ ꯈꯥꯛꯆꯥꯡꯅꯤꯗ꯫ ꯍꯦ, ꯁꯤꯈꯛ꯫ ꯅꯪꯅꯅꯦ ꯂꯝ ꯍꯦꯟꯕꯩ ꯆꯥꯡꯁꯦꯕꯣ ꯇꯧꯐꯝ ꯂꯩꯇꯅ ꯉꯥꯎꯔꯦ ꯑꯉꯥꯡ꯫ ꯁꯤꯕꯨ ꯄꯨꯊꯣꯛꯅ ꯊꯝꯃꯒ ꯇꯧꯔꯤꯁꯦ ꯌꯦꯡꯉꯣꯕꯁꯦ꯫ ꯑꯩꯒꯤ ꯌꯣꯒꯥ ꯇꯧꯕꯩ ꯀꯣꯟꯁꯤꯜꯂ ꯊꯝꯃꯤꯁꯤꯕꯨ ꯄꯨꯊꯣꯛꯑ ꯁꯤ ꯃꯊꯛꯇ ꯐꯟ ꯐꯟ ꯆꯣꯡ ꯂꯩꯔꯝꯃꯤ ꯇꯧꯔꯤꯁꯦ꯫ ꯉꯥꯎꯔꯦ ꯑꯉꯥꯡꯁꯦ ꯄꯨꯔꯥ꯫ ꯉꯁꯤꯒꯤ ꯐꯨꯔꯤꯠ ꯑꯍꯨꯝꯂꯛ ꯁꯨꯔꯦꯀꯣ ꯃꯌꯥꯝ ꯃꯥꯅ ꯑꯣꯟꯊꯣꯛꯏꯁꯦ꯫ ꯂꯣꯛꯇꯤ ꯈꯨꯔꯤꯕ ꯑꯁꯣꯝꯗ, ꯑꯗꯨꯒ ꯕꯥꯔꯕꯤ ꯏꯔꯨꯊꯣꯛꯏꯅꯦꯅ ꯕꯥꯔꯕꯤꯁꯦ ꯕꯦꯁꯤꯟꯁꯤꯒ ꯄꯨꯔꯒ ꯆꯥꯝꯒꯤꯁꯦ, ꯆꯥꯝꯒꯤꯁꯦ, ꯃꯁꯝ ꯑꯃꯨꯛ ꯆꯥꯝꯊꯣꯛ, ꯃꯀꯣꯡ ꯑꯃꯨꯛ ꯂꯨꯊꯣꯛ, ꯄꯨꯔꯥ ꯀꯩꯅꯣ ꯇꯧꯅꯗꯨ ꯍꯣꯠꯅꯕꯗ ꯃꯥ꯫ ꯑꯗꯨꯒ ꯀꯩꯅꯣ ꯇꯧꯏ, ꯀꯔꯤ ꯍꯥꯏ, ꯂꯣꯛ ꯈꯨꯔꯦ ꯂꯣꯏꯔꯛꯄꯗ ꯇꯧꯔꯤꯁꯦ ꯌꯦꯡꯉꯣꯕꯁꯦ꯫ ꯁꯟꯗꯥꯒꯤ ꯆꯥ ꯊꯛꯈꯤꯒꯦ ꯃꯌꯥꯝ꯫ ꯃꯤꯗꯨꯂꯤꯅꯥꯁꯦ ꯃꯌꯨꯝꯗ ꯆꯠꯂꯨꯏꯌꯦꯕꯀꯣ, ꯑꯗꯣ ꯃꯥꯅ ꯍꯜꯂꯛꯄꯗ ꯄꯣꯠ ꯌꯥꯝ ꯂꯩꯔꯦ, ꯔꯣꯁꯒꯨꯂꯥꯒ ꯂꯩꯔꯒ ꯂꯥꯛꯑꯦ ꯃꯥꯅ꯫ ꯔꯣꯁꯒꯨꯂꯥ, ꯖꯦꯂꯦꯕꯤ, ꯁꯤꯡꯒ꯭ꯔꯥ ꯂꯩꯔꯒ ꯄꯨꯔ ꯂꯥꯛꯑꯦ ꯃꯥꯅ꯫ ꯁꯤ ꯆꯥ ꯊꯛꯈꯤꯒꯦ, ꯃꯥ ꯆꯉꯥꯡ ꯊꯛꯅꯤꯡꯉꯦ, ꯆꯉꯥꯡ ꯑꯣꯏꯅ ꯊꯥꯒꯠꯄꯤꯔꯒꯦ꯫ ꯀꯩꯅꯣ ꯕꯣꯕꯣꯛ ꯐꯣꯟ ꯂꯥꯛꯏ꯫ ꯄꯤꯔꯣ꯫ ꯇꯥꯏꯕꯪ ꯃꯤꯒ ꯍꯥꯏꯁꯦ ꯃꯌꯥꯝ ꯆꯥꯔ ꯐꯦꯡꯉ ꯂꯣꯏꯁꯜꯂ ꯑꯁꯤꯗ ꯑꯗꯨꯝ ꯅꯣꯡꯉꯥꯟꯈꯤ ꯁꯟꯗꯥ ꯑꯣꯏꯈꯤ ꯈꯪꯍꯧꯗꯦꯀꯣ ꯃꯇꯝꯁꯦ꯫ ꯑꯩ ꯍꯧꯖꯤꯛ ꯑꯃꯨꯛ ꯑꯌꯨꯛꯇ ꯑꯃꯨꯛ ꯁꯤꯠ ꯅꯥꯟꯅ ꯂꯪꯇ꯭ꯔꯤꯛ ꯂꯪꯅ ꯂꯣꯏꯁꯜꯂꯦꯀꯣ ꯁꯤꯒꯤ ꯃꯐꯝꯁꯤꯡꯁꯦ꯫ ꯍꯧꯖꯤꯛ ꯑꯃꯨꯛ ꯁꯟꯗꯥꯒꯤ ꯆꯥ ꯊꯛꯅꯕꯩꯅꯤ꯫ ꯅꯨꯡꯊꯤꯟ ꯆꯥꯛꯆꯥ ꯂꯣꯏꯔꯒ ꯑꯃꯨꯛ ꯂꯣꯏꯁꯜꯂꯦ, ꯑꯌꯨꯛꯀꯤ ꯑꯃꯨꯛ ꯂꯣꯏꯁꯜꯂꯦ, ꯍꯧꯖꯤꯛꯅ ꯑꯃꯨꯛ ꯅꯨꯡꯗꯥꯡꯒꯤ, ꯍꯌꯦꯡꯁꯨ ꯅꯤꯔꯥꯃꯤꯁꯅꯤꯀꯣ, ꯑꯗꯨꯒꯤ ꯂꯣꯏꯁꯜꯂꯒꯦ ꯍꯧꯖꯤꯛꯁꯦ꯫ ꯑꯗꯨꯝ ꯁꯤ ꯂꯣꯏꯊꯣꯛꯀ ꯂꯣꯏꯁꯤꯟꯒꯗ ꯑꯗꯨꯝ ꯏꯊꯧꯁꯦ ꯆꯠꯈꯤꯕ ꯈꯪꯍꯧꯗꯕꯅꯤ ꯃꯇꯝꯁꯦ꯫ ꯑꯩꯒꯤ ꯀꯨꯀꯔꯁꯦ ꯌꯦꯡꯉꯨꯀꯣ, ꯗꯤꯌꯥꯁꯦ ꯆꯥꯛ ꯑꯄꯦꯠꯄ ꯄꯤꯖꯩꯌꯦꯕꯀꯣ ꯃꯌꯥꯝ, ꯂꯣꯀꯦꯜꯒꯤ ꯆꯦꯡꯗꯣ ꯊꯣꯡꯉꯒꯅꯦ꯫ ꯑꯗꯣ ꯑꯩꯅ ꯍꯌꯦꯡꯁꯨ ꯐꯦꯡꯗ꯭ꯔꯣꯕ, ꯍꯣꯔꯦꯟ ꯅꯨꯡꯗꯥꯡꯗꯤ ꯅꯤꯔꯥꯃꯤꯁꯅ ꯂꯣꯏ ꯐꯦꯡꯗꯣꯛꯇ꯭ꯔꯣꯕꯅꯦꯅ ꯉꯁꯥꯏ ꯐꯦꯡꯁꯨ ꯐꯦꯡꯗꯣꯛꯍꯧꯗ꯭ꯔꯕ ꯃꯈꯨꯝꯁꯦ꯫ ꯇꯧꯔꯤꯁꯦ ꯌꯦꯡꯉꯨ, ꯂꯣꯏꯅ ꯅꯞꯁꯟꯗꯅ꯫ ꯐꯦꯡꯈꯤꯒꯦ ꯃꯌꯥꯝ ꯑꯝꯇ꯫ ꯂꯣꯏꯔꯦ ꯃꯌꯥꯝ, ꯐꯥꯏꯅꯦꯜꯂꯤ ꯂꯣꯏꯁꯟꯅ ꯂꯣꯏꯔꯛꯑꯦ꯫ ꯁꯤ ꯕꯣꯇꯜ ꯅꯨꯡꯇꯣꯟꯒꯁꯦ ꯂꯣꯏ ꯊꯥꯎ ꯕꯣꯇꯜꯒ ꯗꯕꯥꯒꯁꯦ ꯃꯌꯥꯝ ꯑꯩ ꯑꯗꯨꯝ ꯃꯟꯗꯦ ꯈꯨꯗꯤꯡꯒꯤ ꯐꯤꯗ ꯏꯁꯤꯡ ꯑꯁꯥꯕ ꯁꯥꯔꯞ ꯂꯨꯞꯄꯒꯅꯦ, ꯏꯁꯤꯡ ꯁꯥꯍꯜꯂꯒ ꯑꯗꯨꯗꯩ ꯁꯥꯔꯞ ꯍꯥꯞꯄꯒ ꯐꯤꯗꯣ ꯂꯨꯞꯄꯒ ꯆꯥꯛꯈꯨꯝ ꯐꯤꯗꯣ ꯉꯥꯏꯍꯥꯛ ꯊꯝꯃꯒ ꯁꯤ ꯇꯩꯊꯣꯛꯏꯑꯕ꯫ ꯗꯕꯥꯒ ꯀꯔꯤꯒꯁꯦ ꯑꯩ ꯃꯟꯗꯦꯗ ꯂꯣꯏꯅ ꯊꯥꯎꯔꯦꯛ ꯇꯣꯠꯂꯝꯃꯁꯨ ꯂꯣꯏꯅ ꯆꯠꯈꯤꯑꯕ ꯑꯗꯨꯃꯥꯏꯅ ꯇꯧꯔꯗꯤꯅꯦ꯫ ꯍꯦꯛ ꯂꯣꯏꯁꯟꯅ ꯂꯣꯏꯔꯦ, ꯐꯦꯡꯗꯅ ꯈꯣꯠꯇꯅ꯫ ꯁꯣꯝꯁꯨ ꯂꯣꯏꯁꯟꯅ ꯂꯩꯔꯦ꯫ ꯁꯣꯝꯁꯨ ꯂꯣꯏꯁꯟꯅ ꯂꯣꯏꯔꯦꯀꯣ꯫ ꯑꯩꯁꯦ ꯅꯨꯃꯤꯠꯀꯤ ꯁꯤ ꯕꯦꯁꯤꯟꯁꯦ ꯑꯩ ꯁꯤꯒ ꯂꯥꯏꯒꯤ ꯀꯣꯜ ꯂꯤꯛꯁꯨ ꯑꯗꯨꯝ ꯐꯦꯡꯉꯦ, ꯎꯄꯥꯏ ꯂꯩꯇ꯭ꯔꯕꯅꯤꯅꯀꯣ꯫ ꯑꯩꯈꯣꯏ ꯆꯥꯅꯕꯁꯨ ꯐꯦꯡꯉꯦ꯫ ꯑꯗꯨꯅ ꯑꯩ ꯁꯤ ꯕꯦꯁꯤꯟꯁꯦ ꯌꯥꯝ ꯐꯖꯅ ꯐꯦꯡꯉꯦꯕꯀꯣ꯫ ꯑꯩ ꯑꯌꯨꯛꯀꯤ ꯂꯥꯏ ꯊꯝꯕꯤ ꯊꯥꯜꯂꯝꯗꯥꯏꯁꯤꯗꯤ ꯌꯥꯝ ꯁꯤ ꯐꯦꯡꯕꯗꯇ ꯑꯩ ꯑꯗꯨꯝ ꯃꯤꯅꯤꯠ 14, 15 ꯆꯪꯉꯦꯕꯀꯣ ꯂꯣꯏꯔꯛꯄꯗ, ꯂꯥꯏꯒꯤꯅꯤꯅ ꯅꯨꯡꯉꯥꯏꯇꯗꯅꯀꯣ꯫ ꯑꯁ ꯐꯦꯡꯗꯣꯛꯑꯦ꯫ ꯍꯌꯦꯡꯗꯤ ꯑꯗꯨꯝ ꯍꯧꯒꯠꯂꯛꯄꯒ ꯑꯗꯨꯝ ꯌꯨꯝ ꯋꯥꯏ ꯇꯩꯊꯣꯛꯑꯒ ꯂꯥꯏ ꯊꯝꯕꯤ ꯊꯥꯟꯕ ꯌꯥꯔꯅꯤ꯫ ꯗꯤꯌꯥꯗꯣ ꯁ꯭ꯀꯨꯜ ꯉꯟꯅ ꯆꯠꯂꯕꯅꯤꯅ ꯍꯧꯖꯤꯛꯀꯥꯟꯁꯦ ꯑꯩ ꯉꯟꯅ ꯉꯟꯅ ꯇꯧꯗ꯭ꯔꯗꯤ ꯌꯥꯗ꯭ꯔꯦ ꯊꯕꯛ ꯄꯨꯝꯅꯃꯛ꯫ ꯑꯗꯨꯅ ꯂꯣꯏꯁꯜꯂꯝꯃꯤꯅꯤ ꯉꯁꯤ ꯂꯣꯏꯅ꯫ ꯂꯣꯏꯔꯦ꯫